ꯉꯁꯤꯗꯤ ꯀꯤꯂꯤꯆꯅꯥ ꯇꯧꯅꯕ ꯑꯩ ꯍꯋꯥꯏ ꯃꯪꯒꯜ ꯉꯔꯥꯡ ꯅꯨꯡꯗꯥꯡ ꯇꯤꯡꯖꯔꯝꯕꯅꯤ. ꯍꯧꯖꯤꯛ ꯁꯤꯁꯦ ꯐꯨꯠꯅꯕ ꯇꯧꯔꯒꯦ ꯀꯨꯀꯔꯗ. ꯀꯨꯀꯔ ꯍꯥꯞꯆꯜꯂꯒꯦ ꯍꯧꯖꯤꯛ. ꯀꯨꯀꯔ ꯑꯃꯨꯛꯇꯪ ꯀꯥꯝꯃꯒ ꯑꯩ ꯂꯧꯊꯣꯛꯆꯔꯒꯦ. ꯊꯥꯎꯁꯦ ꯌꯥꯝ ꯁꯥꯔꯦ ꯍꯧꯖꯤꯛ. ꯑꯗ ꯑꯩ ꯏꯍꯥꯟ ꯇꯦꯖꯄꯇꯥ ꯍꯥꯞꯆꯤꯟꯖꯔꯦ. ꯖꯤꯔꯥ ꯃꯄꯨꯝ ꯈꯔ ꯍꯥꯞꯆꯤꯟꯖꯔꯦ. ꯑꯗꯩꯁꯦ ꯇꯤꯜꯍꯧꯁꯦ ꯈꯔ ꯍꯥꯞꯆꯤꯟꯖꯔꯒꯦ ꯁꯤꯗ. ꯑꯗꯒꯤ ꯆꯅꯝ ꯈꯔ ꯑꯃꯒ ꯍꯥꯞꯆꯔꯒꯦ ꯆꯅꯝ. ꯍꯤꯡ ꯈꯔ ꯑꯃꯒ ꯍꯥꯞꯆꯔꯦ. ꯐꯗꯤꯒꯣꯝꯒ ꯖꯤꯔꯥꯒ ꯁꯨꯕ ꯆꯥꯃꯁ ꯑꯃ ꯍꯥꯞꯆꯔꯒꯦ. ꯑꯗꯨꯒ ꯁꯤꯁꯤꯅ ꯃꯆꯜꯅꯤꯀꯣ, ꯃꯆꯜ ꯈꯔ ꯑꯃꯒ ꯍꯥꯞꯆꯔꯒꯦ. ꯀꯩꯅꯣꯁꯦ ꯇꯤꯜꯍꯧꯒ ꯆꯅꯝꯒꯁꯦ ꯈꯔ ꯃꯨꯟꯖꯜꯂꯛꯑꯀꯥꯟꯗ ꯁꯤꯗ ꯃꯣꯔꯣꯛ ꯑꯇꯦꯛꯄ ꯇꯪꯈꯥꯏ ꯈꯥꯏꯖꯔꯦꯀꯣ. ꯃꯣꯔꯣꯛ ꯑꯇꯦꯛꯄꯁꯦ ꯁꯤꯗ ꯂꯩꯔꯦ. ꯑꯗꯣ ꯁꯤ ꯃꯣꯔꯣꯛ ꯑꯇꯦꯛꯄꯁꯦ ꯍꯥꯞꯆꯤꯟꯖꯔꯒꯦ ꯁꯤꯁꯤꯗ. ꯑꯗꯨꯒ ꯑꯩ ꯃꯆꯨ ꯀꯩꯅꯣꯁꯦ ꯃꯆꯨꯁꯦ ꯆꯥꯃꯁ ꯑꯃ ꯍꯥꯞꯆꯔꯒꯦ. ꯑꯗꯒꯤ ꯇꯦꯁ ꯈꯔ ꯂꯩꯅꯕ ꯑꯩ ꯆꯤꯂꯤ ꯐ꯭ꯂꯦꯛꯁ ꯆꯥꯃꯁ ꯑꯃꯒ ꯍꯥꯞꯆꯔꯦ. ꯑꯗꯨꯒ ꯁꯤꯁꯤꯗ ꯂꯩꯖꯔꯦ ꯉꯁꯥꯏꯒꯤ ꯆꯅꯥ ꯃꯪꯒꯜ ꯐꯨꯠꯈꯤꯕꯗꯣ, ꯀꯨꯀꯔꯗ ꯑꯩꯅ ꯀꯥꯝꯊꯣꯛꯆꯈꯤꯕꯗꯣ ꯑꯗꯨ ꯂꯩꯔꯦ. ꯑꯗꯨ ꯍꯥꯞꯆꯤꯟꯖꯔꯒꯦ ꯁꯤꯁꯤꯗ. ꯑꯗꯣ ꯁꯤ ꯃꯪꯒꯜꯁꯦ ꯑꯩꯅ ꯌꯥꯝꯅ ꯀꯟꯅ ꯀꯨꯀꯔꯗ ꯌꯥꯝ ꯀꯥꯝꯊꯣꯛꯆꯗꯕꯅꯤꯀꯣ. ꯂꯣꯏꯅꯃꯛ ꯀꯩꯅꯣ ꯇꯧꯔꯒꯗꯤ ꯀꯔꯤ ꯁꯤꯁꯦ ꯂꯣꯏ ꯀꯥꯏꯔꯒꯗꯤ ꯇꯦꯁꯇꯣ ꯆꯥꯕ ꯀꯩꯅꯣ ꯇꯧꯕ ꯋꯥꯠꯂꯦꯅ ꯑꯩꯅ ꯂꯣꯏꯅꯃꯛ ꯌꯥꯝ ꯃꯨꯟꯅ ꯀꯥꯝꯊꯣꯛꯆꯗ꯭ꯔꯦ. ꯑꯗꯨꯝ ꯃꯄꯨꯝ ꯂꯩꯔꯒ ꯍꯣꯔꯦꯟ ꯈꯤꯇꯪ ꯊꯨꯒꯥꯏꯖꯒꯦ ꯁꯤꯁꯦ. ꯍꯣꯔꯦꯟ ꯀꯩꯅꯣ ꯇꯧꯖꯔꯛꯅꯕ ꯃꯥꯒꯤ. ꯑꯗꯨꯗꯤ ꯌꯥꯝ ꯀꯟꯅ ꯑꯩꯅ ꯀꯩꯅꯣ ꯇꯧꯗ꯭ꯔꯦ, ꯀꯨꯀꯔꯗ ꯌꯥꯝ ꯀꯟꯅ ꯀꯥꯝꯖꯗ꯭ꯔꯦꯕ. ꯑꯅꯤꯔꯛ ꯈꯤꯇꯪ ꯀꯥꯝꯃꯒ ꯇꯣꯛꯑꯦ. ꯑꯗ ꯁꯤꯒꯤꯁꯤꯗ ꯉꯁꯥꯏ ꯑꯝꯇ ꯊꯨꯝ ꯊꯥꯛꯆꯗ꯭ꯔꯤꯀꯣ. ꯑꯗꯣ ꯍꯧꯖꯤꯛ ꯊꯨꯝꯁꯦ ꯊꯥꯛꯑꯒꯦ. ꯃꯥ ꯀꯩꯅꯣ ꯇꯧꯕꯗ ꯍꯣꯔꯦꯟ ꯍꯥꯎꯕ ꯁꯤ ꯆꯥꯃꯁ ꯑꯃ ꯍꯥꯞꯄꯒꯦ. ꯑꯗꯨꯒ ꯈꯤꯇꯪ ꯑꯃꯒ ꯍꯥꯞꯄꯦ. ꯉꯁꯥꯏ ꯍꯋꯥꯏ ꯃꯪꯒꯜ ꯐꯨꯠꯄꯗ ꯍꯥꯞꯆꯗ꯭ꯔꯦꯕ ꯉꯁꯤꯗꯤ. ꯀꯤꯂꯤꯆꯅꯥꯗ ꯅꯨꯡꯊꯤꯟꯗ ꯆꯥꯒ ꯊꯛꯄ ꯌꯥꯝ ꯍꯥꯎꯕ ꯀꯩꯅꯣꯅꯦ. ꯃꯅꯤꯄꯨꯔꯗꯗꯤ ꯊꯥꯏꯅ ꯌꯥꯝ ꯆꯥꯔꯛꯑꯦ ꯀꯩꯅꯣ ꯇꯧꯔꯒ. ꯑꯗꯣ ꯁꯤꯗꯗꯤ ꯁꯨꯇꯤꯒꯨꯝꯕ ꯂꯩꯕ ꯅꯨꯃꯤꯠ, ꯃꯇꯝ ꯀꯩꯅꯣ ꯇꯧꯕ ꯃꯇꯝꯗ ꯑꯣꯏꯅ ꯁꯦꯝ ꯁꯥꯔꯒ ꯆꯥꯖꯩ. ꯁꯤꯒꯤ ꯃꯪꯒꯜ ꯀꯩꯅꯣꯁꯦ ꯀꯤꯂꯤꯆꯅꯥꯁꯦ ꯈꯔ ꯃꯐꯣꯟ ꯇꯥꯅꯕꯅꯦ ꯑꯩ ꯈꯤꯇꯪ ꯂꯧꯈꯠꯆꯔꯒ ꯁꯤꯒꯤꯁꯦ ꯈꯔ ꯃꯦꯠꯈꯥꯏꯖꯒꯦ. ꯑꯗꯨꯒ ꯑꯇꯩꯁꯤꯗ ꯃꯐꯣꯟ ꯇꯥꯔꯛꯅꯕꯀꯣ ꯃꯥꯒꯤ ꯀꯩꯅꯣꯁꯦ. ꯁꯤ ꯁꯨꯃꯥꯏꯅ ꯂꯧꯊꯣꯛꯆꯔꯦ ꯈꯔ. ꯑꯗꯨꯒ ꯑꯩ ꯁꯤꯁꯦ ꯃꯦꯠꯈꯥꯏꯖꯔꯒꯦ ꯁꯤꯁꯤꯒ. ꯑꯗꯨꯒ ꯁꯤꯒꯤꯁꯤꯗ ꯀꯤꯆꯟ ꯀꯤꯡ ꯃꯁꯥꯂꯥ ꯈꯔ ꯊꯥꯛꯆꯔꯒꯦ. ꯆꯥꯃꯁ ꯑꯃꯃꯨꯛꯀꯤ ꯆꯥꯡ ꯀꯣ. ꯁꯤꯁꯤꯗ ꯉꯁꯥꯏꯒꯤꯗꯣ ꯃꯦꯠꯈꯥꯏꯖꯔꯦꯀꯣ. ꯑꯗꯣ ꯁꯤꯒꯤꯁꯦ ꯑꯩ ꯍꯧꯖꯤꯛ ꯍꯥꯞꯆꯤꯟꯖꯔꯒꯦ. ꯃꯣꯔꯣꯛ ꯃꯆꯨ ꯈꯤꯇꯪ ꯊꯥꯛꯆꯔꯒꯦ. ꯑꯗꯨꯒ ꯑꯩꯒꯤꯁꯦ ꯂꯣꯏꯁꯤꯟꯕ ꯌꯥꯔꯅꯤ. ꯑꯩꯅ ꯀꯤꯆꯟ ꯀꯤꯡ ꯊꯥꯛꯈ꯭ꯔꯦ. ꯁꯤꯁꯦ ꯁꯤꯗ ꯃꯨꯜꯂꯦ ꯍꯧꯖꯤꯛ. ꯁꯤ ꯐꯗꯤꯒꯣꯝ ꯁꯣꯏꯖꯔꯦ ꯍꯧꯖꯤꯛ. ꯐꯗꯤꯒꯣꯝꯁꯦ ꯍꯥꯞꯆꯤꯜꯂꯒ ꯂꯣꯏꯁꯤꯟꯖꯔꯒꯦ. ꯀꯩꯅꯣꯁꯦ ꯀꯤꯂꯤꯆꯅꯥꯁꯦ ꯁꯤꯗ ꯂꯣꯏꯁꯤꯟꯖꯔꯦ. ꯑꯩ ꯉꯁꯤ ꯑꯩꯒꯤ ꯀꯤꯂꯤꯆꯅꯥ ꯍꯧꯕ ꯂꯣꯏꯖꯔꯦ. ꯍꯧꯖꯤꯛ ꯆꯥꯅꯕ ꯇꯧꯖꯔꯒꯦ. ꯑꯗ ꯃꯉꯣꯟꯗ ꯑꯩꯅ ꯀꯤꯂꯤꯆꯅꯥꯗ ꯆꯥꯊꯕ ꯃꯌꯥꯝꯗꯣ ꯑꯗꯨ ꯈꯔ ꯍꯦꯛꯆꯔꯦ. ꯅꯥꯀꯨꯞꯄꯤ ꯈꯔ ꯍꯦꯛꯑꯦ. ꯑꯗꯒꯤ ꯇꯨꯅꯤꯡꯈꯣꯛ ꯈꯔ ꯍꯦꯛꯑꯦ. ꯑꯗꯨꯒ ꯇꯤꯜꯍꯧ ꯈꯔ ꯁꯣꯏꯖꯔꯦ. ꯑꯗꯨꯒ ꯃꯣꯔꯣꯛ ꯑꯇꯦꯛꯄꯒ ꯁꯤꯁꯤꯡꯁꯦ ꯇꯧꯔꯒ ꯍꯧꯖꯤꯛ ꯆꯥꯅꯕ ꯇꯧꯖꯔꯒꯦ. ꯑꯩꯒꯤ ꯆꯦꯅꯦꯜꯕꯨ ꯁꯕꯁꯀ꯭ꯔꯥꯏꯕ ꯇꯧꯕꯤꯔꯤꯕ ꯈꯨꯗꯤꯡꯃꯛꯇ ꯑꯩꯅ ꯃꯌꯥꯝꯕꯨ ꯊꯥꯒꯠꯆꯕ ꯐꯣꯡꯗꯣꯛꯆꯔꯤ. ꯊꯦꯡꯛ ꯌꯨ ꯁꯣ ꯃꯆ. ꯑꯩꯒꯤ ꯆꯦꯅꯦꯜꯁꯤꯕꯨ ꯌꯦꯡꯕꯤꯕ, ꯁꯕꯁꯀ꯭ꯔꯥꯏꯕꯇꯤ ꯇꯧꯕꯤꯗ꯭ꯔꯤꯕ ꯀꯥꯡꯕꯨꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯌꯨ. ꯂꯥꯏꯛ ꯑꯦꯟ ꯀꯃꯦꯟ ꯄꯤꯕꯤꯌꯨ. ꯃꯌꯥꯝꯒꯤꯗꯃꯛꯇ ꯑꯩ ꯃꯈꯜ ꯃꯊꯦꯜꯁꯤꯡ ꯑꯗꯨꯝ ꯃꯊꯪ ꯊꯣꯡꯖꯔꯛꯀꯦ.